District Supply and Marketing Cooperative Society Limitedꯀꯤ ꯀꯛꯆꯤꯡ ꯂꯝꯗꯣꯡꯗ ꯂꯩꯕ ꯒꯣꯗꯥꯎꯟ ꯌꯥꯎꯕ ꯄ꯭ꯂꯣꯠ ꯁꯣꯁꯥꯏꯇꯤꯒꯤ ꯃꯦꯝꯕꯔꯁꯤꯡ ꯈꯪꯍꯜꯂꯝꯗꯅ ꯍꯨꯔꯥꯟ ꯅꯂꯥꯗ ꯌꯣꯟꯊꯣꯛꯂꯝꯂꯤ꯫ ꯆꯩꯅꯕꯁꯤꯡ ꯂꯣꯒꯤ ꯑꯣꯏꯕ ꯆꯩꯔꯥꯛ ꯄꯤꯕꯤꯌꯨ ꯍꯥꯏꯅ ꯀꯛꯆꯤꯡ District Supply and Marketing Cooperative Society Limitedꯀꯤ ꯃꯥꯏꯀꯩꯗꯒꯤ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯉꯁꯤ ꯀꯛꯆꯤꯡ ꯂꯝꯗꯣꯡꯗ ꯂꯩꯕ ꯁꯣꯁꯥꯏꯇꯤ ꯑꯁꯤꯒꯤ ꯒꯣꯗꯥꯎꯟꯗ ꯁꯣꯁꯥꯏꯇꯤꯒꯤ ꯃꯦꯝꯕꯔꯁꯤꯡ ꯌꯥꯎꯅ ꯄꯥꯡꯊꯣꯛꯄ ꯄꯥꯎꯃꯤꯁꯤꯡꯒ ꯎꯅꯕ ꯑꯃꯗ KDSMCSLꯒꯤ ꯄ꯭ꯔꯁꯤꯗꯦꯟꯠ ꯀꯣꯟꯊꯧꯖꯝ ꯃꯅꯤꯍꯥꯔꯅ ꯍꯥꯏ, ꯍꯧꯖꯤꯛꯀꯤ ꯃꯇꯝꯗ ꯀꯣꯑꯣꯄꯔꯦꯇꯤꯚ ꯁꯣꯁꯥꯏꯇꯤꯒꯤ ꯑꯆꯧꯕ ꯃꯔꯨꯑꯣꯏꯕ ꯇꯉꯥꯏꯐꯗꯕ ꯂꯥꯛꯂꯤ꯫ ꯁꯣꯁꯥꯏꯇꯤꯁꯤꯡꯒꯤ ꯃꯇꯝ ꯃꯇꯝꯒꯤ ꯍꯥꯔ ꯃꯔꯨ ꯃꯔꯥꯡ ꯄꯩꯅꯅꯕ ꯀꯛꯆꯤꯡ ꯂꯝꯗꯣꯡꯗ ꯂꯩꯔꯤꯕ ꯒꯣꯗꯥꯎꯟ ꯌꯥꯎꯕ ꯄ꯭ꯂꯣꯠ ꯑꯁꯤ ꯁꯣꯁꯥꯏꯇꯤꯒꯤ ꯃꯦꯝꯕꯔꯁꯤꯡ ꯈꯪꯍꯜꯂꯝꯕ ꯇꯧꯗꯅ ꯃꯤꯑꯣꯏ ꯈꯔꯅ ꯁꯤꯈ꯭ꯔꯕ ꯃꯦꯝꯕꯔꯁꯤꯡꯒꯤ ꯌꯥꯎꯅ ꯈꯨꯌꯦꯛꯁꯤꯡ ꯁꯦꯝꯖꯤꯟ ꯁꯥꯖꯤꯟꯗꯨꯅ ꯀꯨꯝꯖꯥ 2022ꯒꯤ ꯖꯨꯂꯥꯏ ꯇꯥꯡ 22ꯗ ꯅꯥꯔꯣꯟꯗ ꯂꯅꯥꯏꯒꯤ ꯃꯤꯑꯣꯏ ꯑꯃꯗ ꯌꯣꯟꯊꯣꯛꯂꯝꯕꯅꯤ꯫ ꯀꯛꯆꯤꯡ ꯗꯤꯁꯇ꯭ꯔꯤꯛ ꯈꯥꯏꯗꯣꯛꯇ꯭ꯔꯤꯉꯩ ꯊꯧꯕꯥꯜ ꯗꯤꯁꯇ꯭ꯔꯤꯛ ꯑꯣꯏꯅ ꯂꯩꯔꯤꯉꯩ Thoubal District Supply and Marketing Cooperative Society Limited ꯍꯥꯏꯅ ꯔꯦꯖꯤꯁꯇꯔ ꯇꯧꯈꯤ꯫ ꯍꯥꯟꯅꯒꯤ ꯕꯣꯔꯗ ꯃꯦꯝꯕꯔꯁꯤꯡꯅ ꯊꯧꯕꯥꯜꯒꯤ ꯚꯤꯂꯦꯖ ꯅꯝꯕꯔ 30 ꯈꯦꯇ꯭ꯔꯤ ꯂꯩꯀꯥꯏꯗ ꯂꯩꯕ ꯃꯐꯝ ꯑꯁꯤ ꯂꯨꯄꯥ ꯂꯥꯈ 10ꯗ ꯆꯍꯤ 10ꯒꯤ ꯕꯟꯙꯥꯟ ꯊꯝꯂꯤꯕ ꯑꯁꯤꯒꯤ ꯈꯨꯗꯣꯡꯆꯥꯕ ꯂꯧꯗꯨꯅ ꯀꯛꯆꯤꯡ ꯂꯝꯗꯣꯡꯒꯤ ꯒꯣꯗꯥꯎꯟ ꯌꯥꯎꯕ ꯄ꯭ꯂꯣꯠ ꯑꯁꯤ ꯅꯥꯔꯣꯟꯗ ꯃꯣꯔꯒꯦꯖ ꯕꯥꯏ ꯀꯟꯗꯤꯁꯅꯦꯜ ꯁꯦꯜꯗ ꯂꯅꯥꯏ ꯃꯤꯑꯣꯏ ꯑꯃꯗ ꯌꯣꯟꯊꯣꯛꯂꯝꯕꯅꯤ꯫ ꯁꯤꯈ꯭ꯔꯕ ꯃꯤꯒꯤ ꯌꯥꯎꯅ ꯃꯤꯒꯤ ꯈꯨꯌꯦꯛ ꯁꯥꯖꯤꯟꯗꯨꯅ ꯅꯝꯊꯥꯛꯀꯤ ꯂꯥꯡ ꯊꯥꯛꯇꯨꯅ ꯆꯥꯎꯈ꯭ꯔꯕ ꯁꯣꯁꯥꯏꯇꯤꯒꯤ ꯒꯣꯗꯥꯎꯟ ꯌꯥꯎꯕ ꯂꯝ ꯑꯃꯕꯨ ꯃꯁꯥꯒꯤ ꯑꯣꯏꯖꯕ ꯁꯦꯟꯗꯣꯡꯒꯤꯗꯃꯛꯇ ꯈꯜꯂꯒ ꯑꯔꯥꯟꯕ ꯕꯣꯔꯗꯁꯤꯡ ꯁꯦꯝꯖꯤꯟ ꯁꯥꯖꯤꯟꯗꯨꯅ ꯌꯣꯟꯊꯣꯛꯂꯝꯕ ꯍꯥꯏꯕꯁꯤ ꯑꯆꯧꯕ ꯀ꯭ꯔꯥꯏꯝ ꯑꯃꯅꯤ꯫ ꯃꯈꯣꯏꯁꯤꯡ ꯑꯁꯤ Prevention of Damage to Public Property Act 1984ꯒꯤ ꯃꯈꯥꯗ ꯆꯩꯔꯥꯛ ꯄꯤꯕꯤꯅꯕ ꯃꯅꯤꯄꯨꯔ ꯂꯩꯉꯥꯛꯀꯤ CM, ꯃꯔꯤ ꯂꯩꯅꯕꯁꯤꯡ ꯑꯃꯁꯨꯡ ꯃꯤꯌꯥꯝꯅ ꯍꯣꯠꯅꯕꯤꯌꯨ ꯍꯥꯏꯅꯁꯨ ꯃꯅꯤꯍꯥꯔꯅ ꯐꯣꯡꯗꯣꯔꯛꯈꯤ꯫ ꯃꯅꯤꯍꯥꯔꯅ ꯃꯈꯥ ꯇꯥꯔꯗꯨꯅ ꯍꯥꯏ, ꯀꯨꯝꯖꯥ 2019ꯗꯒꯤꯅ ꯍꯧꯖꯤꯛ ꯂꯩꯔꯤꯕ ꯊꯧꯕꯥꯜꯒꯤ ꯕꯣꯔꯗ ꯑꯁꯤꯗ RR ꯁꯨꯗꯅ ꯁꯦꯝꯈꯤꯕ ꯆꯠꯅꯕ ꯌꯥꯕ ꯕꯣꯔꯗ ꯑꯃꯠꯇ ꯅꯠꯇꯦ꯫ ꯃꯔꯤ ꯂꯩꯅꯕꯁꯤꯡꯅ ꯃꯈꯣꯏꯒꯤ ꯃꯊꯛꯇ ꯌꯦꯡꯁꯤꯟꯕꯤꯗꯨꯅ ꯕꯣꯔꯗ ꯑꯁꯤꯕꯨꯁꯨ ꯈꯨꯗꯛꯇ ꯗꯤꯖꯣꯜꯚ ꯇꯧꯕꯤꯒꯗꯕꯅꯤ꯫ ꯀꯛꯆꯤꯡ ꯑꯃꯗꯤ ꯊꯧꯕꯥꯜ ꯗꯤꯁꯇ꯭ꯔꯤꯛ ꯑꯅꯤ ꯇꯣꯉꯥꯟꯅ ꯈꯥꯏꯗꯣꯛꯅꯔꯕꯅꯤꯅ ꯀꯛꯆꯤꯡ ꯑꯃꯗꯤ ꯊꯧꯕꯥꯜꯒꯤ ꯄ꯭ꯂꯣꯠꯁꯤꯡ ꯕꯣꯔꯗ ꯑꯣꯐ ꯑꯦꯗꯃꯤꯅꯤꯁꯇ꯭ꯔꯦꯇꯔ ꯑꯃꯗꯤ ꯃꯈꯥꯗ ꯌꯦꯡꯁꯤꯟꯕꯤꯅꯕꯁꯨ ꯃꯔꯤ ꯂꯩꯅꯕꯁꯤꯡꯅ ꯍꯣꯠꯅꯕꯤꯌꯨ꯫ ꯃꯁꯤꯒꯤ ꯀꯛꯆꯤꯡ ꯑꯃꯗꯤ ꯊꯧꯕꯥꯜ ꯗꯤꯁꯇ꯭ꯔꯤꯛꯇ ꯂꯩꯔꯤꯕ MLAꯁꯤꯡꯅꯁꯨ ꯇꯣꯉꯥꯟ ꯇꯣꯉꯥꯟꯅ ꯊꯝꯅꯕ ꯍꯣꯠꯅꯕꯗ ꯑꯃꯗꯤ ꯁꯣꯁꯥꯏꯇꯤꯒꯤ ꯊꯣꯛꯂꯤꯕ ꯋꯥꯊꯣꯛ ꯑꯁꯤ ꯂꯣꯏꯁꯤꯟꯅꯕ ꯍꯣꯠꯅꯕꯗ ꯃꯇꯦꯡ ꯄꯥꯡꯕꯤꯌꯨ꯫ ꯁꯣꯁꯥꯏꯇꯤꯒꯤ ꯒꯣꯗꯥꯎꯟ ꯑꯃꯗꯤ ꯄ꯭ꯂꯣꯠ ꯅꯥꯔꯣꯜꯗ ꯍꯨꯔꯥꯟ ꯅꯂꯥꯗ ꯌꯣꯟꯊꯣꯛꯂꯝꯂꯤꯕ ꯑꯁꯤꯒꯤ ꯃꯇꯥꯡꯗꯁꯨ Union Minister of Cooperation Amit ꯁꯥꯍꯗꯁꯨ ꯑꯏꯕ ꯆꯦꯔꯣꯜ ꯊꯥꯗꯨꯅꯁꯨ ꯈꯪꯍꯜꯂꯒꯅꯤ ꯍꯥꯏꯅꯁꯨ ꯃꯅꯤꯍꯥꯔꯅ ꯃꯈꯥ ꯇꯥꯅ ꯐꯣꯡꯗꯣꯔꯛꯂꯤ꯫ Supply Marketing Cooperative Society, register number 11 of 1986-87ꯒꯤ ꯃꯈꯥꯗ ꯁꯣꯁꯥꯏꯇꯤ ꯑꯁꯤꯒꯤ ꯄ꯭ꯂꯣꯠ ꯑꯣꯏꯅ ꯂꯩꯔꯤꯕ ꯀꯛꯆꯤꯡ ꯂꯝꯗꯣꯡ ꯑꯃꯗꯤ ꯊꯧꯕꯥꯜ ꯈꯦꯇ꯭ꯔꯤ ꯂꯩꯀꯥꯏꯗ ꯂꯩꯔꯤꯕ ꯄ꯭ꯂꯣꯠ ꯑꯁꯤ, ꯃꯔꯨꯑꯣꯏꯅ ꯀꯛꯆꯤꯡꯒꯤ ꯄ꯭ꯂꯣꯠ ꯑꯁꯤ ꯁꯣꯁꯥꯏꯇꯤꯒꯤ ꯃꯦꯝꯕꯔ ꯈꯪꯍꯟꯗꯅ ꯁꯣꯁꯥꯏꯇꯤ ꯃꯌꯥꯝꯒꯤ ꯁꯣꯏ ꯁꯥꯔꯒ, ꯑꯁꯤꯕ ꯃꯤꯒꯤ ꯁꯍꯤ ꯐꯥꯎ ꯁꯥꯔꯒ ꯑꯩꯈꯣꯏ ꯁꯣꯁꯥꯏꯇꯤꯒꯤ ꯕꯣꯔꯗꯅ ꯂꯅꯥꯏ ꯄ꯭ꯔꯥꯏꯚꯦꯠ ꯃꯤꯑꯣꯏ ꯑꯃꯗ ꯌꯣꯟꯊꯣꯛꯂꯝꯂꯤꯕ ꯑꯁꯤ ꯃꯔꯤ ꯂꯩꯅꯕ ꯂꯩꯉꯥꯛꯀꯤ ꯗꯤꯄꯥꯔꯠꯃꯦꯟꯁꯤꯡꯅ ꯑꯊꯨꯕꯗ ꯑꯦꯛꯁꯟ ꯂꯧꯈꯠꯄꯤꯌꯨ꯫ ꯂꯣꯏꯅ ꯂꯣꯏꯅꯅ ꯂꯩꯔꯤꯕ ꯄ꯭ꯂꯣꯠ ꯑꯁꯤ ꯍꯧꯖꯤꯛꯇꯤ ꯀꯛꯆꯤꯡ ꯗꯤꯁꯇ꯭ꯔꯤꯛ ꯍꯥꯏꯅ ꯑꯃ ꯂꯩꯔꯕꯅꯤꯅ, ꯀꯛꯆꯤꯡꯗ ꯂꯩꯔꯤꯕ ꯄ꯭ꯂꯣꯠ ꯑꯁꯤꯅ ꯀꯛꯆꯤꯡꯒꯤ ꯑꯣꯏꯅ ꯑꯗꯨꯝ ꯊꯝꯕꯤꯕ, ꯑꯗꯨꯒ ꯊꯧꯕꯥꯜꯗ ꯂꯩꯔꯤꯕ ꯄ꯭ꯂꯣꯠ ꯑꯁꯤꯅ ꯊꯧꯕꯥꯜꯒꯤ ꯑꯣꯏꯅ ꯊꯝꯕꯤꯅꯕ ꯃꯔꯤ ꯂꯩꯅꯕꯁꯤꯡꯅ ꯍꯣꯠꯅꯕꯤꯌꯨ ꯍꯥꯏꯗꯨꯅ ꯀꯛꯆꯤꯡ District Supply Marketing Cooperative Society